ꯒ꯭ꯔꯥꯁꯔꯨꯠ ꯂꯦꯚꯦꯜꯗꯒꯤꯅ ꯏꯟꯇꯔꯅꯦꯁꯅꯦꯜꯒꯤ ꯊꯥꯛꯇ ꯄꯨꯈꯠꯅꯅꯕꯒꯤꯗꯃꯛꯇ ꯃꯈꯣꯏꯗ ꯑꯩꯈꯣꯏꯅ ꯑꯅꯝꯕ ꯀꯣꯑꯣꯄꯔꯦꯁꯟ ꯇꯧꯕ, ꯐꯥꯏꯅꯥꯟꯁꯤꯌꯦꯜꯂꯤ ꯑꯣꯏꯔꯕꯁꯨ, ꯃꯣꯔꯦꯜꯂꯤ ꯑꯣꯏꯔꯕꯁꯨ, ꯐꯤꯖꯤꯀꯦꯜꯂꯤ ꯑꯣꯏꯔꯕꯁꯨ, ꯃꯈꯣꯏꯗ ꯑꯩꯈꯣꯏꯅ ꯃꯈꯣꯏꯕꯨ ꯂꯝꯖꯤꯡ ꯂꯝꯇꯥꯛꯄꯤꯗꯅ ꯃꯈꯣꯏꯗ ꯒꯥꯏꯗ ꯇꯧꯕꯤꯔꯒ ꯐꯨꯠꯕꯣꯜꯁꯤꯕꯨ ꯆꯥꯎꯈꯠꯍꯟꯗꯕ ꯌꯥꯗꯕ, ꯐꯨꯠꯕꯣꯜꯁꯤꯕꯨ ꯄꯥꯝꯍꯟꯕ꯫ ꯁꯤꯒꯤ ꯃꯇꯥꯡꯗ ꯑꯩꯈꯣꯏꯒꯤ ꯐꯥꯏꯅꯥꯟꯁꯤꯌꯦꯜ ꯄ꯭ꯔꯣꯕ꯭ꯂꯦꯝꯒꯤꯗꯃꯛꯇ ꯍꯥꯏꯖꯔꯨꯕ ꯃꯇꯝꯗ ꯑꯩꯈꯣꯏꯒꯤ ꯂꯣꯀꯦꯜ ꯁꯤꯒꯤ ꯑꯩꯈꯣꯏꯒꯤ ꯂꯤꯂꯣꯡ ꯀꯟꯁꯇꯤꯇ꯭ꯋꯦꯟꯁꯤꯁꯤꯒꯤ ꯑꯣꯅꯔꯦꯕꯜ MLA ꯃꯤꯡ ꯑꯣꯏꯅ ꯄꯟꯖꯔꯕꯗ ꯑꯩꯈꯣꯏꯒꯤ ꯑꯜꯍꯥꯖ ꯑꯕꯗꯨꯜ ꯅꯥꯁꯤꯔꯅ ꯌꯥꯝꯅ ꯆꯥꯎꯕ ꯃꯇꯦꯡ ꯄꯥꯡꯕꯤꯔꯛꯏ꯫ ꯃꯊꯪꯗ ꯑꯩꯈꯣꯏꯒꯤ ꯂꯤꯂꯣꯡ ꯍꯥꯎꯕꯤ ꯀꯣꯂꯦꯖꯀꯤ ꯑꯣꯖꯥ ꯄ꯭ꯔꯤꯟꯁꯤꯄꯥꯜ ꯃꯤꯡ ꯑꯣꯏꯅ ꯄꯟꯖꯔꯕꯗ ꯑꯣꯖꯥ ꯑꯕꯗꯨꯜ ꯁꯠꯇꯥꯔ, ꯃꯍꯥꯛꯅꯁꯨ ꯀꯣꯂꯦꯖꯀꯤ ꯇꯔꯞꯇꯒꯤ ꯑꯃꯁꯨꯡ ꯒ꯭ꯔꯥꯎꯟꯒꯤ ꯈꯨꯗꯤꯡꯃꯛꯀꯤ, ꯑꯗꯒꯤ ꯐꯔꯅꯤꯆꯔꯒꯤ ꯍꯤꯔꯝ ꯈꯨꯗꯤꯡꯃꯛꯇ ꯁꯦꯜꯒꯤꯁꯨ꯫ ꯂꯤꯂꯣꯡ ꯕꯨꯂꯦꯇꯤꯟꯕꯨ ꯃꯤꯠꯌꯦꯡ ꯇꯥꯕꯤꯔꯤꯕ ꯃꯌꯥꯝꯕꯨ ꯇꯔꯥꯝꯅ ꯑꯣꯛꯆꯔꯤ꯫ ꯃꯅꯤꯄꯨꯔꯒꯤ ꯐꯨꯠꯕꯣꯜ ꯀ꯭ꯂꯕꯁꯤꯡꯒꯤ ꯃꯔꯛꯇ ꯌꯥꯝꯅ ꯊꯨꯅ ꯑꯇꯦꯟꯕ ꯃꯇꯝꯗ ꯗꯤꯕꯂꯞ ꯇꯧꯔꯛꯇꯨꯅ ꯃꯥꯏ ꯄꯥꯛꯄ ꯐꯨꯠꯕꯣꯂꯔ ꯄꯨꯊꯣꯛꯄꯇ ꯅꯠꯇꯅ ꯀ꯭ꯂꯕ ꯑꯁꯤꯅ ꯇꯣꯔꯅꯥꯃꯦꯟ ꯀꯌꯥꯗ ꯄꯥꯔꯇꯤꯁꯤꯄꯦꯠ ꯇꯧꯗꯨꯅ ꯆꯦꯝꯄꯤꯌꯟ ꯀꯌꯥꯁꯨ ꯑꯣꯏꯕ ꯉꯝꯈ꯭ꯔꯦ꯫ ꯉꯁꯤꯗꯤ ꯀ꯭ꯂꯕ ꯑꯁꯤꯒꯤ ꯑꯦꯛꯖꯤꯀ꯭ꯌꯨꯇꯤꯚꯁꯤꯡꯒ ꯂꯤꯂꯣꯡ ꯕꯨꯂꯦꯇꯤꯟꯒ ꯎꯅꯗꯨꯅ ꯏꯟꯇꯔꯦꯛꯁꯟ ꯇꯧꯕꯒꯤ ꯇꯥꯟꯖꯥ ꯑꯗꯨ ꯐꯪꯂꯦ꯫ ꯃꯌꯥꯝ ꯄꯨꯟꯅ ꯃꯤꯠꯌꯦꯡ ꯇꯥꯃꯤꯟꯅꯁꯤ꯫ ꯑꯍꯥꯟꯕꯗ ꯃꯥꯡꯗ ꯐꯝꯕꯤꯔꯤꯕ ꯄꯊꯥꯞ FCꯒꯤ ꯑꯦꯛꯖꯤꯀ꯭ꯌꯨꯇꯤꯚꯁꯤꯡꯒꯤ ꯃꯌꯥꯝꯗ ꯁꯛ ꯇꯥꯛꯆꯔꯤ꯫ ꯌꯦꯠ ꯊꯪꯕꯗ ꯐꯝꯂꯤꯕ ꯏꯌꯥꯝꯕ ꯑꯁꯤꯅ MD ꯔꯤꯖꯋꯥꯟ, ꯃꯊꯪꯗ ꯐꯝꯕꯤꯔꯤꯕ ꯑꯁꯤꯅ MD Ayub ꯈꯥꯟ, ꯃꯊꯪ ꯑꯁꯤꯅ ꯗꯣꯛꯇꯔ MD Ziaur Rahman, ꯃꯊꯪ ꯑꯁꯤꯅ MD Salman, ꯑꯃꯁꯨꯡ ꯑꯔꯣꯏꯕꯗ ꯐꯝꯕꯤꯔꯤꯕ ꯑꯁꯤꯅ MD ꯑꯖꯤꯝ ꯍꯨꯁꯦꯟꯅꯤ꯫ ꯑꯍꯥꯟꯕꯗ ꯏꯌꯥꯝꯕ ꯔꯤꯖꯋꯥꯟꯗ ꯂꯥꯛꯆꯒꯦ꯫ ꯄꯊꯥꯞ FC ꯑꯁꯤ ꯃꯇꯧ ꯀꯔꯝꯅ ꯁꯥꯐꯣꯡꯂꯛꯈꯤ ꯑꯃꯁꯨꯡ ꯑꯦꯝ ꯑꯦꯟ ꯑꯣꯕꯖꯦꯛꯇꯤꯚꯁ ꯀꯔꯤ ꯀꯔꯤꯅꯣ ꯍꯥꯏꯕꯗꯨ ꯑꯃꯨꯛꯇꯪ ꯃꯌꯥꯝꯗ ꯈꯪꯍꯟꯕꯤꯌꯨ꯫ ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨ꯫ ꯑꯍꯥꯟꯕꯃꯛꯇꯗ ꯑꯩꯈꯣꯏꯒꯤ ꯂꯦꯡꯕꯤꯔꯛꯂꯤꯕ ꯂꯤꯂꯣꯡ ꯕꯨꯂꯦꯇꯤꯟꯒꯤ ꯄꯔꯁꯅꯦꯜꯕꯨ ꯏꯀꯥꯏ ꯈꯨꯝꯅꯖꯕ ꯎꯠꯆꯕꯒ ꯂꯣꯏꯅꯅ ꯊꯥꯒꯠꯆꯕ ꯐꯣꯡꯗꯣꯛꯆꯔꯤ꯫ ꯂꯣꯏꯅ ꯂꯣꯏꯅꯅ ꯉꯁꯤꯒꯤ ꯂꯤꯂꯣꯡ ꯕꯨꯂꯦꯇꯤꯟꯕꯨ ꯃꯤꯠꯌꯦꯡ ꯇꯥꯕꯤꯔꯤꯕ ꯚ꯭ꯌꯨꯋꯔ ꯄꯨꯝꯅꯃꯛꯄꯨꯁꯨ ꯇꯔꯥꯝꯅ ꯑꯣꯛꯆꯔꯤ꯫ ꯇꯁꯦꯡꯅ ꯃꯁꯤꯒꯤ ꯋꯥꯔꯤꯁꯤ ꯌꯥꯝꯅ ꯄꯨꯛꯅꯤꯡ ꯅꯨꯡꯁꯤꯕ, ꯏꯃꯣꯁꯅꯦꯜ ꯑꯣꯏꯕ ꯄꯣꯠꯅꯤ꯫ ꯄꯊꯥꯞ FCꯁꯤ ꯃꯇꯧ ꯀꯔꯝꯅ ꯑꯩꯈꯣꯏꯒꯤ ꯂꯤꯂꯣꯡꯁꯤꯗ ꯑꯍꯥꯟꯕ ꯑꯣꯏꯅ ꯁꯥꯐꯣꯡꯂꯛꯈꯤꯕꯅꯣ ꯍꯥꯏꯕꯁꯤ ꯇꯦꯟꯇꯛꯄ ꯋꯥꯐꯝ ꯊꯝꯖꯔꯕꯗ, ꯁꯣꯛ 2020ꯗ ꯑꯩꯈꯣꯏꯒꯤ ꯂꯤꯂꯣꯡꯒꯤ ꯁ꯭ꯄꯣꯔꯠ ꯑꯦꯁꯣꯁꯤꯌꯦꯁꯟ, LSAꯅ ꯁꯤꯟꯕ ꯂꯤꯂꯣꯡ ꯁ꯭ꯄꯣꯔꯠ ꯋꯤꯛ ꯑꯃ ꯄꯥꯡꯊꯣꯛꯈꯤ꯫ ꯍꯥꯏꯔꯤꯕ ꯑꯗꯨꯒꯨꯝꯕ ꯁ꯭ꯄꯣꯔꯠ ꯋꯤꯛ ꯑꯁꯤꯗ ꯄꯊꯥꯞ ꯒ꯭ꯔꯨꯞꯀꯤ ꯇꯤꯝ ꯑꯃ ꯄꯥꯔꯇꯤꯁꯤꯄꯦꯠ ꯇꯧꯍꯟꯈꯤ꯫ ꯑꯗꯨꯒꯤ ꯃꯇꯨꯡ ꯇꯥꯔꯛꯄꯗ ꯑꯩꯈꯣꯏ ꯂꯤꯂꯣꯡꯁꯤꯗꯁꯨ ꯐꯨꯠꯕꯣꯜꯒꯤ ꯀ꯭ꯂꯕ ꯑꯃꯗꯤ ꯑꯩꯈꯣꯏ ꯊꯝꯕꯁꯤ ꯇꯉꯥꯏ ꯐꯗꯅ ꯗꯔꯀꯥꯔ ꯑꯣꯏ ꯍꯥꯏꯕꯁꯤ ꯑꯩꯈꯣꯏꯒꯤ ꯂꯥꯏꯛ ꯃꯥꯏꯟꯗꯦꯗꯁꯤꯡ ꯄꯨꯟꯅ ꯈꯟꯅ ꯇꯥꯟꯅꯔꯕ ꯃꯇꯨꯡꯗ, ꯁ꯭ꯄꯦꯁꯦꯜꯂꯤ ꯑꯩꯈꯣꯏꯒꯤ ꯗꯤꯐꯦꯟꯁꯀꯤ ꯃꯤꯑꯣꯏꯁꯤꯡ ꯄꯨꯝꯅꯃꯛ, ꯃꯔꯨꯑꯣꯏꯅ ꯑꯩꯈꯣꯏ ꯀꯨꯞꯅ ꯃꯤꯑꯣꯏ 35ꯅ ꯈꯟꯅ ꯅꯩꯅꯔꯕ ꯃꯇꯨꯡꯗ, ꯁꯣꯛ 2020ꯒꯤ ꯗꯤꯁꯦꯝꯕꯔꯗ ꯑꯩꯈꯣꯏ ꯁꯥꯐꯣꯡꯂꯛꯈꯤꯕꯅꯤ꯫ ꯑꯩꯈꯣꯏꯒꯤ ꯑꯦꯝ ꯑꯦꯟ ꯑꯣꯕꯖꯦꯛꯇꯤꯚꯁꯤ ꯑꯉꯥꯡꯁꯤꯡꯁꯤ ꯌꯣꯛꯈꯠꯄ, ꯁꯥꯟꯅꯔꯣꯏ ꯁꯦꯝꯒꯠꯄ, ꯐꯨꯠꯕꯣꯜꯒꯤ ꯃꯔꯨꯑꯣꯏꯅ ꯑꯩ ꯉꯁꯥꯏ ꯍꯥꯏꯖꯈꯤꯕꯗꯨ, ꯒ꯭ꯔꯥꯁꯔꯨꯠ ꯂꯦꯚꯦꯜꯗꯒꯤꯅ ꯏꯟꯇꯔꯅꯦꯁꯅꯦꯜꯒꯤ ꯊꯥꯛꯇ ꯄꯨꯈꯠꯅꯅꯕꯒꯤꯗꯃꯛꯇ ꯃꯈꯣꯏꯗ ꯑꯩꯈꯣꯏꯅ ꯑꯉꯝꯕ ꯀꯣꯑꯣꯄꯔꯦꯁꯟ ꯇꯧꯕ, ꯐꯤꯅꯥꯟꯁꯤꯌꯦꯜꯂꯤ ꯑꯣꯏꯔꯕꯁꯨ, ꯃꯣꯔꯦꯜꯂꯤ ꯑꯣꯏꯔꯕꯁꯨ, ꯐꯤꯖꯤꯀꯦꯜꯂꯤ ꯑꯣꯏꯔꯕꯁꯨ, ꯃꯈꯣꯏꯗ ꯑꯩꯈꯣꯏꯅ ꯃꯈꯣꯏꯕꯨ ꯂꯝꯖꯤꯡ ꯂꯝꯇꯥꯛꯄꯤꯗꯅ ꯃꯈꯣꯏꯗ ꯒꯥꯏꯗ ꯇꯧꯕꯤꯔꯒ ꯐꯨꯠꯕꯣꯜꯁꯤꯕꯨ ꯆꯥꯎꯈꯠꯍꯟꯗꯕ ꯌꯥꯗꯕ, ꯐꯨꯠꯕꯣꯜꯁꯤꯕꯨ ꯄꯥꯝꯍꯟꯕ, ꯑꯗꯨꯒ ꯃꯈꯣꯏꯗ ꯄ꯭ꯔꯣꯐꯦꯁꯅꯦꯜ ꯑꯣꯏꯕ, ꯑꯗꯨꯒꯨꯝꯕ ꯄ꯭ꯔꯣꯐꯦꯁꯅꯦꯜ ꯑꯣꯏꯅ ꯆꯠꯍꯟꯈ꯭ꯔꯒ ꯃꯈꯣꯏꯒꯤ ꯃꯤ ꯑꯃꯃꯝꯇꯪ ꯇꯨꯡꯗ ꯑꯣꯏꯕ ꯌꯥꯔꯒꯗꯤ ꯍꯥꯏꯕ ꯋꯥꯈꯜꯂꯣꯟꯗꯨꯅꯤ ꯑꯩꯈꯣꯏꯅ ꯊꯝꯖꯔꯤꯕꯁꯤ꯫ ꯑꯗꯨꯒ ꯑꯩꯈꯣꯏꯅ ꯁꯣꯁꯥꯏꯇꯤꯁꯤꯗꯒꯤ ꯑꯗꯨꯒꯨꯝꯂꯕ ꯅꯤꯁꯥ ꯕꯁꯥ ꯆꯥꯔꯕ, ꯉꯁꯤ ꯇꯨꯀꯠꯆꯅꯔꯕ ꯑꯗꯨꯒꯨꯝꯂꯕ ꯑꯩꯈꯣꯏꯒꯤ ꯁꯃꯥꯖ ꯑꯁꯤ ꯃꯥꯡꯈꯤꯒꯗꯧꯔꯕ, ꯃꯨꯠꯈꯤꯒꯗꯧꯔꯕ ꯑꯁꯦ ꯃꯇꯧ ꯀꯔꯝꯅ ꯀꯟꯁꯤꯒꯦ ꯍꯥꯏꯕꯁꯤ ꯍꯛꯆꯥꯡ ꯐꯅ ꯊꯝꯗꯕ ꯌꯥꯗꯕ꯫ ꯑꯗꯨꯅ ꯐꯨꯠꯕꯣꯜ ꯍꯥꯏꯔꯤꯕ ꯒꯦꯝꯁꯦ ꯌꯥꯝꯅ ꯍꯛꯆꯥꯡ ꯐꯕ ꯆꯪꯉꯤ꯫ ꯂꯥꯏꯔꯤꯛ ꯂꯥꯏꯁꯨ ꯍꯩꯕ ꯈꯛꯅꯁꯨ ꯌꯥꯗꯕ ꯑꯗꯨꯒꯨꯝꯕ ꯇꯥꯟꯖꯥꯗꯨ ꯑꯣꯏ꯫ ꯂꯥꯏꯔꯤꯛ ꯂꯥꯏꯁꯨ ꯍꯩꯔꯒ ꯑꯩ ꯍꯛꯆꯥꯡ ꯐꯠꯇꯕ ꯌꯥꯗꯦ, ꯍꯛꯆꯥꯡ ꯐꯔꯒꯗꯤ ꯂꯥꯏꯔꯤꯛ ꯂꯥꯏꯁꯨ ꯍꯩꯕ ꯍꯥꯏꯁꯤ ꯑꯗꯨꯃꯛ ꯑꯩꯈꯣꯏ ꯇꯠꯅ ꯊꯥꯅꯕ ꯌꯥꯗ꯭ꯔꯕ ꯋꯥꯐꯝꯗꯨꯅꯤ꯫ ꯑꯗꯨꯅ ꯍꯥꯏꯔꯤꯕ ꯑꯅꯤꯃꯛꯁꯤꯅ ꯃꯔꯝ ꯑꯣꯏꯔꯀꯥꯟꯗ ꯑꯩꯈꯣꯏ ꯑꯗꯨꯒꯨꯝꯕ ꯗꯤꯐꯦꯟꯁꯀꯤ ꯏꯆꯤꯟ ꯏꯅꯥꯎꯁꯤꯡꯅ ꯑꯍꯥꯟꯕꯗ ꯏꯅꯤꯁꯤꯌꯦꯇꯤꯚ ꯂꯧꯕꯤꯔꯒ ꯃꯈꯣꯏꯅ ꯕꯦꯛꯕꯣꯟ ꯑꯃ ꯑꯣꯏꯔꯀꯥꯟꯗ ꯉꯁꯤꯒꯤ ꯄꯊꯥꯞ FCꯁꯦ ꯑꯩꯈꯣꯏ ꯁꯥꯐꯣꯡꯂꯛꯄꯅꯤ꯫ ꯑꯗꯨꯒ ꯑꯩꯈꯣꯏꯒꯤ ꯑꯉꯥꯡꯁꯤꯡ ꯑꯃꯗꯤ ꯁꯃꯥꯖꯁꯤ ꯁꯦꯝꯒꯠꯇꯕ ꯌꯥꯗꯦ ꯍꯥꯏꯕ ꯋꯥꯐꯝꯁꯤꯅ ꯃꯔꯨꯑꯣꯏꯕ ꯑꯩꯈꯣꯏꯒꯤ ꯑꯦꯝ ꯑꯦꯟ ꯑꯣꯕꯖꯦꯛꯇꯤꯚꯇꯨꯅꯤ ꯍꯥꯏꯅ ꯊꯝꯖꯒꯦ꯫ MD ꯔꯤꯖꯋꯥꯟ ꯑꯣꯖꯥꯕꯨ ꯑꯃꯨꯛꯀ ꯍꯟꯅ ꯊꯥꯒꯠꯄ ꯐꯣꯡꯗꯣꯛꯆꯔꯤ꯫ ꯑꯦꯝꯁ ꯑꯦꯟ ꯑꯣꯕꯖꯦꯛꯇꯤꯚꯁ ꯂꯣꯏꯅꯅ ꯄꯊꯥꯞ FC ꯀꯃꯥꯏꯅ ꯁꯥꯐꯣꯡꯂꯛꯈꯤ ꯍꯥꯏꯕꯗꯨ ꯈꯪꯍꯟꯕꯤꯕꯒꯤꯗꯃꯛꯇ꯫ ꯃꯊꯪꯁꯤꯗꯤ ꯑꯩꯈꯣꯏ MD ꯑꯖꯤꯝ ꯍꯨꯁꯦꯟ ꯑꯣꯖꯥꯗꯒꯤ ꯋꯥꯐꯝ ꯈꯔ ꯇꯥꯃꯤꯟꯅꯁꯤ꯫ ꯑꯣꯖꯥ ꯑꯖꯤꯝꯗꯒꯤ ꯈꯪꯖꯅꯤꯡꯉꯤꯁꯦ, ꯄꯊꯥꯞ FC ꯍꯧꯗꯣꯛꯈ꯭ꯔꯕ ꯃꯇꯨꯡꯗ ꯍꯧꯖꯤꯛ ꯐꯥꯎꯕꯗ ꯑꯦꯆꯤꯞꯃꯦꯟꯁꯦ ꯀꯗꯥꯏ ꯐꯥꯎꯕ ꯂꯩꯈ꯭ꯔꯒꯦ ꯍꯥꯏꯗꯣ ꯑꯝꯇꯪ ꯈꯪꯍꯟꯕꯤꯌꯨ꯫ ꯋꯥꯟꯁ ꯑꯒꯦꯟ, ꯑꯁꯂꯥꯃꯨ ꯑꯂꯩꯀꯨꯝ꯫ ꯑꯩꯈꯣꯏ ꯑꯦꯆꯤꯞꯃꯦꯟ ꯍꯥꯏ ꯇꯥꯔꯒꯗꯤ ꯄꯊꯥꯞ FCꯒꯤ, ꯁꯤꯒꯤ ꯑꯩꯈꯣꯏ ꯄꯊꯥꯞ ꯐꯨꯠꯕꯣꯜ ꯀ꯭ꯂꯕꯀꯤ ꯑꯦꯆꯤꯞꯃꯦꯟꯁꯦ ꯑꯩꯈꯣꯏ ꯃꯌꯥꯝ ꯂꯩꯈ꯭ꯔꯦ꯫ ꯃꯁꯤꯒꯤ ꯃꯅꯨꯡꯗ ꯈꯔ ꯄꯜꯂꯀꯥꯟꯗ ꯑꯩꯈꯣꯏꯅ ꯄꯊꯥꯞ FC in the year 2020ꯁꯤꯗ ꯂꯤꯂꯣꯡ ꯁ꯭ꯄꯣꯔꯠ ꯑꯦꯁꯣꯁꯤꯌꯦꯁꯟꯅ ꯁꯤꯟꯕ ꯂꯤꯂꯣꯡ ꯁ꯭ꯄꯣꯔꯠ ꯋꯤꯛꯁꯤꯗ ꯑꯩꯈꯣꯏꯒꯤ ꯄꯊꯥꯞ ꯐꯨꯠꯕꯣꯜ ꯀ꯭ꯂꯕꯁꯤ ꯔꯤꯄ꯭ꯔꯖꯦꯟ ꯇꯧꯏ꯫ ꯃꯁꯤꯗ ꯑꯩꯈꯣꯏ ꯁꯦꯃꯤ ꯐꯥꯏꯅꯦꯜ ꯐꯥꯎꯕ ꯁꯥꯟꯅꯍꯧꯋꯤ꯫ ꯑꯗꯨꯒ ꯏꯟ ꯗ ꯌꯔ 2021ꯁꯤꯗ ꯂꯤꯂꯣꯡ ꯁ꯭ꯄꯣꯔꯠ ꯑꯦꯁꯣꯁꯤꯌꯦꯁꯟꯅ ꯁꯤꯟꯕ ꯂꯤꯂꯣꯡ ꯁ꯭ꯄꯣꯔꯠ ꯋꯤꯛꯁꯤꯗ ꯑꯩꯈꯣꯏ ꯄꯊꯥꯞ ꯐꯨꯠꯕꯣꯜ ꯀ꯭ꯂꯕꯅ ꯆꯦꯝꯄꯤꯌꯟ ꯑꯣꯏꯕ ꯉꯝꯃꯤ꯫ ꯑꯗꯣ ꯁꯤꯒꯤ ꯃꯇꯨꯡꯗꯒꯤꯗꯤ ꯊꯧꯕꯥꯜꯒꯤ DFA, district football ꯑꯦꯁꯣꯁꯤꯌꯦꯁꯟꯗ ꯑꯩꯈꯣꯏ ꯑꯦꯐꯤꯂꯦꯠ ꯇꯧꯔꯒ ꯆꯍꯤꯁꯤꯃꯛꯇꯗ ꯑꯩꯈꯣꯏ ꯊꯧꯕꯥꯜ ꯗꯤꯁꯇ꯭ꯔꯤꯛ ꯊꯥꯔꯠ ꯗꯤꯕꯤꯖꯟ ꯂꯤꯒ ꯑꯁꯤ ꯃꯁꯤ ꯄꯥꯔꯇꯤꯁꯤꯄꯦꯠ ꯇꯧꯏ꯫ ꯃꯁꯤꯗ ꯑꯩꯈꯣꯏꯒꯤ ꯄꯊꯥꯞ ꯐꯨꯠꯕꯣꯜ ꯀ꯭ꯂꯕ ꯑꯁꯤ ꯔꯅꯔꯁ ꯑꯞ ꯇꯥꯕ ꯉꯝꯃꯤ꯫ ꯑꯗꯣ ꯃꯁꯤꯗꯒꯤ ꯑꯩꯈꯣꯏ ꯁꯦꯀꯦꯟ ꯗꯤꯕꯤꯖꯟ ꯂꯤꯒꯇ ꯑꯩꯈꯣꯏ ꯄ꯭ꯔꯣꯃꯣꯠ ꯇꯧꯔꯦ꯫ ꯆꯍꯤꯁꯤꯃꯛꯇꯗ ꯑꯩꯈꯣꯏꯒꯤ ꯁꯦꯀꯦꯟ ꯗꯤꯕꯤꯖꯟ ꯂꯤꯒ ꯑꯁꯦ ꯑꯩꯈꯣꯏ ꯁꯥꯟꯅꯩ꯫ ꯃꯃꯥꯡꯗ ꯑꯩꯈꯣꯏ ꯂꯥꯏꯕꯛ ꯐꯕ ꯍꯥꯏꯒꯗ꯭ꯔꯥ, ꯃꯃꯥꯡꯗ ꯀꯣꯔꯣꯅꯥꯅ ꯃꯔꯝ ꯑꯣꯏꯔꯒ ꯂꯤꯒ ꯑꯃ ꯁꯥꯟꯅꯍꯧꯗꯕ, ꯑꯗꯨꯅ ꯆꯍꯤꯁꯤꯃꯛꯇꯗ ꯂꯤꯒ ꯑꯅꯤꯃꯛ ꯑꯩꯈꯣꯏ ꯁꯥꯟꯅꯕ ꯐꯪꯖꯩ꯫ ꯃꯁꯤꯒꯤ ꯁꯦꯀꯦꯟ ꯗꯤꯕꯤꯖꯟ ꯂꯤꯒ ꯑꯁꯤꯗꯁꯨ ꯑꯩꯈꯣꯏꯁꯦ ꯔꯅꯔꯁ ꯑꯞ ꯇꯥꯖꯩ, ꯑꯗꯨꯒ ꯐꯥꯔꯁ ꯗꯤꯕꯤꯖꯟ ꯂꯤꯒꯇ ꯑꯩꯈꯣꯏꯁꯦ ꯄ꯭ꯔꯣꯃꯣꯠ ꯇꯧꯔꯦ꯫ ꯑꯗꯨꯒ ꯏꯟ ꯗ ꯌꯔ 2022ꯗ ꯑꯩꯈꯣꯏ ꯐꯥꯔꯁ ꯗꯤꯕꯤꯖꯟ ꯀꯥꯎꯕꯗ ꯑꯩꯈꯣꯏ ꯁꯤꯗꯁꯨ ꯔꯅꯔꯁ ꯑꯞ ꯇꯥꯖꯩ, ꯑꯗꯨꯒ ꯊꯧꯕꯥꯜ ꯗꯤꯁꯇ꯭ꯔꯤꯛ ꯁꯨꯄꯔ ꯂꯤꯒꯇ ꯑꯩꯈꯣꯏꯁꯦ ꯄ꯭ꯔꯣꯃꯣꯠ ꯇꯧꯔꯦ꯫ ꯑꯗꯣ ꯁꯤꯗ 23ꯁꯤꯗꯤ ꯑꯩꯈꯣꯏ ꯏꯔꯥꯡꯅ ꯃꯔꯝ ꯑꯣꯏꯔꯒ ꯑꯩꯈꯣꯏ ꯀꯩꯅꯣꯁꯦ, ꯐꯨꯠꯕꯣꯜꯁꯤ, ꯂꯤꯒꯁꯤꯡꯁꯤ ꯀꯦꯟꯁꯦꯜ ꯇꯧꯈ꯭ꯔꯦ꯫ ꯑꯗꯣ ꯏꯟ ꯗ ꯌꯔ 2024ꯁꯤꯗ ꯊꯧꯕꯥꯜ ꯗꯤꯁꯇ꯭ꯔꯤꯛ ꯁꯨꯄꯔ ꯂꯤꯒꯁꯤꯒꯤ ꯑꯩꯈꯣꯏ ꯄꯊꯥꯞ FCꯅ ꯆꯦꯝꯄꯤꯌꯟ ꯑꯣꯏꯖꯩ꯫ ꯑꯗꯨꯒ ꯍꯧꯖꯤꯛ ꯍꯧꯖꯤꯛ ꯑꯩꯈꯣꯏꯁꯤ CC ꯃꯤꯠ ꯑꯃꯗꯤ ꯑꯝꯐꯥ ꯀꯞ ꯀꯥꯎꯅꯕꯒꯤꯗꯃꯛꯇ ꯀ꯭ꯋꯥꯂꯤꯐꯥꯏ ꯑꯣꯏꯖꯔꯦ꯫ ꯃꯁꯤꯒꯤꯗꯃꯛꯇꯁꯨ ꯁꯦꯝ ꯁꯥꯖꯔꯤ꯫ ꯑꯗꯣ ꯑꯦꯆꯤꯞꯃꯦꯟꯁꯦ ꯑꯩꯈꯣꯏꯒꯤ ꯁꯤꯒꯤꯁꯤꯗ ꯃꯌꯥꯝꯒꯤ ꯗꯨꯋꯥꯗꯒꯤ, ꯑꯜꯂꯥꯅ ꯊꯧꯖꯥꯟꯕꯤꯕꯗꯒꯤ ꯑꯩꯈꯣꯏ ꯉꯁꯤ ꯐꯥꯎꯕ ꯑꯩꯈꯣꯏꯅ DFAꯁꯤꯗ ꯑꯦꯐꯤꯂꯦꯠ ꯇꯧꯔ ꯀꯥꯎꯔꯛꯈꯤꯕꯗꯒꯤ ꯆꯍꯤ ꯑꯃ ꯐꯥꯎ ꯑꯩꯈꯣꯏ ꯄꯜꯂꯒ ꯂꯩꯖꯔꯝꯗ꯭ꯔꯤ꯫ ꯑꯩꯈꯣꯏ ꯁ꯭ꯇ꯭ꯔꯦꯠꯇ ꯑꯗꯨꯝ ꯆꯍꯤ ꯑꯃꯗ ꯂꯤꯒ ꯑꯅꯤ ꯑꯩꯈꯣꯏ ꯄ꯭ꯔꯣꯃꯣꯠ ꯇꯧꯔ ꯂꯥꯛꯄ, ꯂꯤꯒ ꯑꯃ ꯁꯨꯄꯔ ꯄ꯭ꯔꯣꯃꯣꯠ ꯇꯧꯔꯒ ꯂꯥꯛꯑꯒ ꯑꯩꯈꯣꯏ ꯆꯍꯤ ꯑꯃ ꯐꯥꯎꯕ ꯑꯩꯈꯣꯏ ꯊꯤꯟꯊꯍꯧꯗꯕꯁꯤ ꯃꯌꯥꯝꯒꯤ ꯗꯨꯋꯥ ꯑꯃꯁꯨꯡ ꯑꯜꯂꯥꯅ ꯊꯧꯖꯥꯟꯕꯤꯕꯗꯒꯤꯅꯤ꯫ ꯑꯗꯣ ꯍꯟꯗꯛꯀꯤ ꯆꯍꯤ 2025ꯁꯤꯗ ꯁꯍꯤꯗ ꯃꯅꯣꯔꯟꯖꯟ ꯑꯩꯈꯣꯏ CRPFꯅ ꯁꯤꯟꯖꯕꯁꯤꯗ ꯑꯩꯈꯣꯏ ꯄꯥꯔꯇꯤꯁꯤꯄꯦꯠ ꯇꯧꯖꯩ꯫ ꯃꯁꯤꯗꯁꯨ ꯑꯩꯈꯣꯏ ꯁꯦꯃꯤ ꯐꯥꯏꯅꯦꯜꯗ ꯑꯩꯈꯣꯏꯁꯤ ꯂꯩꯍꯧꯕꯅꯤ꯫ ꯃꯔꯨꯑꯣꯏꯕ ꯃꯔꯝꯗꯤ ꯃꯁꯤꯒꯤ ꯑꯩꯈꯣꯏꯒꯤ ꯃꯦꯟ ꯄ꯭ꯂꯦꯌꯔꯁ ꯇꯔꯦꯠ ꯈꯛꯇꯪ ꯑꯩꯈꯣꯏ ꯃꯄꯥꯟꯂꯣꯝꯗ ꯁꯥꯟꯅꯕ ꯆꯠꯈꯤꯕ, ꯑꯗꯨꯗꯒꯤ ꯑꯩꯈꯣꯏꯗ ꯄ꯭ꯂꯦ ꯇꯥꯕ ꯅꯪꯗꯕ, ꯑꯗꯨꯒ ꯄ꯭ꯂꯦꯌꯔꯁ ꯑꯍꯨꯝ ꯑꯃꯁꯨ ꯏꯟꯖꯨꯔꯤꯗ ꯂꯩꯈꯤꯕ, ꯑꯗꯨꯅ ꯑꯩꯈꯣꯏꯁꯤ ꯁꯦꯃꯤ ꯐꯥꯏꯅꯦꯜꯗ ꯄꯣꯍꯧꯕꯅꯤ꯫ ꯑꯗꯨꯒ ꯑꯩꯈꯣꯏ ꯁꯤꯗꯒꯤ ꯇꯦꯜꯂꯕ ꯃꯇꯝꯁꯤꯒꯤ ꯃꯅꯨꯡꯁꯤꯗ ꯅꯦꯁꯅꯦꯜ ꯄ꯭ꯂꯦꯌꯔ ꯇꯔꯦꯠ ꯈꯛꯇꯪ ꯄꯨꯊꯣꯛꯆꯈ꯭ꯔꯦ꯫ ꯃꯈꯣꯏꯁꯤꯡ ꯑꯗꯨꯗꯤ ꯃꯃꯤꯡ ꯄꯜꯂꯕꯗ MD ꯃꯨꯁꯇꯣꯐꯥ ꯑꯦꯟ ꯃꯟꯁꯨꯔ ꯑꯂꯝ 2022ꯗ ꯅꯦꯁꯅꯦꯜ ꯒꯦꯝꯁ ꯔꯨꯔꯦꯜ ꯁ꯭ꯄꯣꯔꯠꯁ ꯏꯟꯗꯤꯌꯥꯁꯤꯗ ꯃꯈꯣꯏꯁꯦ ꯄꯥꯔꯇꯤꯁꯤꯄꯦꯠ ꯇꯧꯔꯨꯏ꯫ ꯑꯗꯨꯗ ꯃꯅꯤꯄꯨꯔꯅ ꯔꯅꯔꯁ ꯑꯞ ꯇꯥꯔꯛꯑꯦ꯫ ꯃꯊꯪꯗ ꯂꯥꯏꯁ꯭ꯔꯝ ꯄ꯭ꯔꯁꯥꯟ ꯖꯣꯖꯣ ꯍꯥꯏꯔꯤꯕ ꯑꯁꯤ ꯑꯩꯈꯣꯏꯒꯤ ꯑꯩꯈꯣꯏꯒꯤ ꯁꯤꯗꯒꯤ ꯁꯥꯟꯅꯔꯝꯕ ꯄ꯭ꯂꯦꯌꯔꯅꯤ꯫ ꯁꯟꯇꯣꯁ ꯇ꯭ꯔꯣꯐꯤ 2024-25ꯁꯤꯗ ꯃꯍꯥꯛꯁꯤ ꯄꯥꯔꯇꯤꯁꯤꯄꯦꯠ ꯇꯧꯔꯒ ꯍꯧꯖꯤꯛ ꯍꯧꯖꯤꯛ ꯁꯥꯟꯅꯖꯔꯤ꯫ ꯃꯊꯪꯗ ꯃꯟꯁꯨꯔ ꯑꯂꯝ ꯑꯦꯟ ꯑꯥꯔꯤꯁ ꯈꯥꯟ, Under 15 Junior National Football Championship 2024ꯁꯤꯗ ꯃꯈꯣꯏ ꯑꯅꯤꯃꯛ ꯄꯥꯔꯇꯤꯁꯤꯄꯦꯠ ꯇꯧꯔꯨꯏ꯫ ꯃꯈꯣꯏ ꯑꯅꯤꯃꯛꯁꯤ ꯋꯤꯡꯒꯔ ꯉꯥꯛꯇꯅꯤ꯫ ꯑꯁꯤ ꯍꯥꯏꯔꯤꯕ ꯑꯩꯈꯣꯏꯒꯤ ꯑꯁꯤꯒꯨꯝꯂꯕ ꯅꯦꯁꯅꯦꯜꯒꯤ ꯑꯣꯏꯕ ꯇꯣꯔꯅꯥꯃꯦꯟ ꯑꯁꯤꯗ ꯃꯈꯣꯏ ꯒꯣꯜ ꯆꯟꯕꯒꯤ ꯈꯨꯗꯣꯡꯆꯥꯕꯁꯨ ꯃꯈꯣꯏ ꯑꯅꯤꯅ, ꯑꯃꯅ ꯒꯣꯜ 2 ꯆꯜꯂꯦ, ꯑꯃꯅ 3 ꯆꯜꯂꯦ꯫ ꯑꯗꯨꯒ ꯃꯅꯤꯄꯨꯔ ꯇꯤꯝꯅ ꯔꯅꯔꯁ ꯑꯞ ꯇꯥꯔꯛꯑꯦ ꯍꯥꯏꯔꯤꯕ ꯇꯣꯔꯅꯥꯃꯦꯟ ꯑꯁꯤꯗ꯫ ꯑꯗꯨꯒ ꯍꯟꯗꯛ ꯏꯀꯨꯏ ꯀꯨꯏꯗꯅ 2025ꯁꯤꯗꯁꯨ ꯑꯩꯈꯣꯏꯒꯤ ꯒ꯭ꯔꯥꯁꯔꯨꯠꯇꯒꯤ ꯁꯦꯝꯒꯠꯆꯔꯛꯄ ꯃꯤꯡ, ꯑꯉꯥꯡꯁꯤꯒꯤ ꯃꯃꯤꯡꯅ ꯁꯍꯤꯗ ꯈꯥꯟ, ꯃꯍꯥꯛꯁꯤ ꯒꯣꯜ ꯀꯤꯄꯔꯅꯤ꯫ Under 20 Swami Vivekananda National Football Championship 2025 ꯍꯧꯖꯤꯛ ꯁꯥꯟꯅꯗ꯭ꯔꯤ, ꯃꯁꯤꯗꯁꯨ ꯃꯥꯁꯦ ꯑꯩꯈꯣꯏꯒꯤ ꯁꯦꯂꯦꯛ ꯇꯧꯔꯒ ꯂꯩꯔꯦ꯫ ꯁꯤ ꯍꯥꯏꯔꯒ ꯇꯦꯟꯁꯤꯟꯖꯒꯦ꯫ Thank you. ꯍꯧꯖꯤꯛ ꯃꯈꯥ ꯇꯥꯅ ꯑꯉꯥꯡꯁꯤꯡꯁꯦ ꯑꯦꯆꯤꯞꯃꯦꯟ ꯐꯪꯅꯕꯒꯤꯗꯃꯛꯇ ꯁ꯭ꯇꯦꯠ ꯑꯃꯁꯨꯡ ꯅꯦꯁꯅꯦꯜꯗ ꯆꯠꯅꯕꯒꯤꯗꯃꯛꯇ ꯀꯔꯤ ꯀꯔꯤ ꯑꯇꯣꯞꯄ ꯏꯅꯤꯁꯤꯌꯦꯇꯤꯞꯇꯤ ꯂꯧꯈꯠꯄꯤꯔꯤꯒꯦ? ꯑꯩꯈꯣꯏꯅ ꯏꯅꯤꯁꯤꯌꯦꯇꯤꯞ ꯂꯧꯈꯠꯄꯁꯤ ꯃꯌꯥꯝ ꯂꯧꯈꯠꯂꯤ꯫ ꯈꯔ ꯄꯜꯂꯕꯗ ꯑꯩꯈꯣꯏꯁꯤ ꯁꯦꯡꯅ ꯄꯊꯥꯞꯀꯤꯁꯤꯗ ꯂꯩꯔꯤꯕ ꯑꯣꯐꯤꯁꯤꯌꯦꯜꯁꯤꯡꯁꯤ ꯑꯍꯤꯡ ꯅꯨꯡꯊꯤꯜ ꯑꯌꯨꯛ ꯇꯨꯝꯕ ꯆꯥꯕ ꯑꯩꯈꯣꯏꯒꯤ ꯃꯇꯝꯁꯤ ꯂꯩꯇ꯭ꯔꯦ꯫ ꯑꯩꯈꯣꯏꯒꯤꯗꯃꯛꯇ, ꯑꯉꯥꯡꯁꯤꯡꯁꯤꯒꯤꯗꯃꯛꯇ ꯑꯩꯈꯣꯏꯅ ꯈꯟꯕꯗ ꯅꯨꯃꯤꯗꯥꯡꯒꯤ ꯑꯍꯤꯡ ꯇꯨꯝꯍꯧꯗꯕ ꯐꯥꯎ ꯌꯥꯎꯋꯦ꯫ ꯑꯗꯨꯒ ꯑꯌꯨꯛ ꯉꯟꯇꯥꯗꯒꯤ ꯑꯃꯨꯛꯀ ꯊꯣꯛꯂꯛꯄ꯫ ꯃꯁꯤꯗ ꯑꯩꯈꯣꯏ ꯈꯔ ꯄꯜꯂꯕꯗ ꯁꯤꯗ ꯑꯩꯈꯣꯏꯅ ꯑꯉꯥꯡꯁꯤ ꯍꯟꯗꯛꯇꯁꯨ ꯏꯀꯨꯏ ꯀꯨꯏꯗꯅ ꯒ꯭ꯔꯥꯁꯔꯨꯠꯀꯤ ꯑꯟꯗꯔ 15ꯒꯤ ꯃꯈꯥ ꯑꯃ, ꯑꯟꯗꯔ 13ꯒꯤ ꯃꯈꯥ ꯑꯃ ꯑꯩꯈꯣꯏ ꯒ꯭ꯔꯥꯁꯔꯨꯠꯀꯤ ꯑꯩꯈꯣꯏꯅ ꯀꯩꯅꯣ ꯑꯃ, ꯇ꯭ꯔꯥꯌꯦꯜꯁ ꯑꯃ ꯍꯟꯗꯛ ꯏꯀꯨꯏ ꯀꯨꯏꯗꯅ ꯄꯥꯡꯊꯣꯛꯆꯈꯤ꯫ ꯃꯁꯤꯒꯤ ꯍꯥꯏꯔꯤꯕ ꯇ꯭ꯔꯥꯌꯦꯜꯁꯤꯗ ꯑꯩꯈꯣꯏꯒꯤ ꯄ꯭ꯂꯥꯟꯗꯤ ꯑꯉꯥꯡ 40 ꯈꯛꯇꯪ ꯁꯦꯂꯦꯛ ꯇꯧꯕꯒꯤ ꯄ꯭ꯂꯥꯟꯅꯤ꯫ ꯑꯗꯨꯕꯨ ꯃꯌꯥꯝꯅ ꯄꯊꯥꯞ FCꯕꯨ ꯊꯥꯖꯕꯤꯕꯗꯒꯤ ꯑꯩꯈꯣꯏ ꯑꯦꯔꯥꯎꯟ 400 ꯄ꯭ꯂꯦꯌꯔꯅ ꯁꯤꯒꯨꯝꯂꯕ ꯇ꯭ꯔꯥꯌꯦꯜ ꯑꯁꯤꯗ ꯄꯥꯔꯇꯤꯁꯤꯄꯦꯠ ꯇꯧꯕꯤꯈꯤ꯫ ꯑꯗꯨꯒ ꯁꯤꯒꯤꯁꯤ ꯑꯩꯈꯣꯏꯅ ꯁꯨꯡꯁꯣꯏ ꯁꯣꯏꯗꯅ ꯑꯩꯈꯣꯏ ꯒꯥꯔꯖꯤꯌꯟꯁꯤꯡ ꯌꯥꯎꯅ, ꯄ꯭ꯂꯁ ꯑꯉꯥꯡꯁꯤ ꯄ꯭ꯂꯦꯌꯔꯁꯤꯡꯒ ꯂꯣꯏꯅꯅ ꯑꯩꯈꯣꯏ ꯄꯊꯥꯞꯀꯤ ꯑꯣꯐꯤꯁꯤꯌꯦꯜꯒ ꯂꯣꯏꯅꯅ ꯀꯣꯟꯇ꯭ꯔꯦꯛ ꯐꯣꯔꯝ ꯁꯥꯏꯟ ꯇꯧꯅꯕ ꯂꯣꯏꯈ꯭ꯔꯦ꯫ ꯑꯩꯈꯣꯏ ꯀꯃꯤꯡ ꯃꯦ 1stꯇꯒꯤ ꯑꯩꯈꯣꯏ ꯑꯉꯥꯡꯁꯤꯡ ꯑꯁꯤ ꯆꯍꯤ ꯑꯃ ꯆꯨꯞꯅ ꯁꯨꯡꯂꯦꯞ ꯂꯦꯞꯇꯅ ꯑꯉꯥꯡꯁꯤꯡꯁꯤꯗ ꯇ꯭ꯔꯦꯅꯤꯡ ꯄꯤꯖꯔꯅꯤ꯫ ꯃꯊꯪꯁꯤꯗꯤ ꯑꯩꯈꯣꯏꯒꯤ ꯏꯌꯥꯝꯕ MD Ayub ꯈꯥꯟ, ꯃꯍꯥꯛ ꯑꯁꯤ ꯁ꯭ꯄꯣꯔꯠꯇꯁꯨ ꯌꯥꯝꯅ ꯊꯋꯥꯏ ꯌꯥꯎꯖꯕ ꯃꯤꯁꯛ ꯑꯃꯈꯛꯅꯤ꯫ ꯑꯩꯈꯣꯏꯒꯤ ꯏꯌꯥꯝꯕ ꯑꯌꯨꯕ ꯈꯥꯟꯗ ꯂꯥꯛꯆꯅꯤꯡꯉꯤꯁꯦ, ꯄꯊꯥꯞ FCꯁꯤ ꯍꯧꯗꯣꯛꯄ ꯃꯇꯝꯗ ꯑꯗꯨꯛꯀꯤ ꯃꯇꯤꯛ ꯌꯥꯝ ꯋꯥꯅ ꯍꯧꯗꯣꯔꯛꯑꯦ ꯍꯥꯏꯕꯒꯤ ꯄꯥꯎꯁꯦ ꯑꯩꯈꯣꯏꯁꯨ ꯑꯗꯨꯝ ꯐꯪꯖꯩ꯫ ꯑꯗꯣ ꯁꯤꯒꯤ ꯊꯥꯛꯁꯤ ꯌꯧꯔꯛꯄ ꯃꯇꯝꯗ ꯐꯥꯏꯅꯥꯟꯁꯤꯌꯦꯜ ꯑꯦꯁꯤꯁꯇꯦꯟꯁꯁꯤ ꯀꯃꯥꯏꯅ, ꯀꯅꯥꯗꯒꯤ ꯇꯧꯔꯀꯥꯟꯗ ꯁꯤꯒꯤ ꯊꯥꯛ ꯌꯧꯔꯛꯈꯤꯒꯦ ꯍꯥꯏꯕꯗꯣ ꯑꯝꯇꯪ ꯊꯝꯕꯤꯌꯨ꯫ ꯑꯁꯂꯥꯃꯨ ꯑꯂꯥꯏꯀꯨꯝ꯫ ꯉꯁꯤ ꯂꯤꯂꯣꯡ ꯕꯨꯂꯦꯇꯤꯟꯅ ꯄꯊꯥꯞ FCꯒꯤ ꯃꯔꯝꯗ ꯀꯔꯤꯒꯨꯝꯕ ꯏꯟꯇꯔꯚ꯭ꯌꯨ ꯈꯔ ꯂꯥꯛꯄꯁꯤ ꯍꯥꯏꯅꯤꯡꯉꯥꯏ ꯂꯩꯇꯅ ꯊꯥꯒꯠꯆꯔꯤ꯫ ꯃꯁꯤꯒꯤ ꯈꯨꯗꯣꯡꯆꯥꯕ ꯂꯧꯖꯔꯒ ꯑꯩꯈꯣꯏꯒꯤ ꯄꯊꯥꯞ FCꯁꯤ ꯌꯥꯝꯅ ꯋꯥꯅ ꯍꯧꯔꯛꯈꯤꯕ, ꯑꯗꯒꯤ ꯃꯁꯤꯒꯤ ꯀꯔꯝ ꯍꯥꯏꯅ ꯐꯥꯏꯅꯥꯟꯁꯤꯌꯦꯜ ꯁꯤꯖꯤꯟꯅꯔꯛꯄ ꯈꯣꯠꯄꯒꯤ ꯃꯇꯥꯡꯁꯤꯗ ꯁꯝꯂꯞꯅ, ꯂꯣꯏꯅ ꯁꯥꯡꯅ ꯂꯤꯔꯨꯔꯕꯗꯤ ꯆꯍꯤ 5ꯒꯤ ꯋꯥꯔꯤꯗꯣ ꯑꯩꯈꯣꯏꯅ ꯂꯤꯕ ꯉꯝꯃꯔꯣꯏ꯫ ꯁꯝꯂꯞꯅ ꯑꯩ ꯅꯤꯡꯁꯤꯡꯖꯒꯦ꯫ ꯑꯩꯈꯣꯏ ꯑꯍꯥꯟꯕꯗ ꯑꯩꯈꯣꯏꯒꯤ ꯏꯆꯥ ꯏꯅꯥꯎ ꯈꯔꯅ ꯄꯊꯥꯞ FCꯁꯤ ꯍꯧꯗꯣꯔꯛꯄꯅꯤ, ꯗꯤꯐꯦꯟꯁꯇ ꯂꯩꯕꯁꯤꯡꯅ꯫ ꯑꯗꯨ ꯃꯈꯣꯏꯅ ꯍꯧꯗꯣꯔꯛꯄ ꯃꯇꯝꯗ ꯀꯅꯥꯒꯨꯝꯕ ꯑꯃ ꯐꯥꯎꯒꯤ third division, second division, first division, ꯆꯍꯤ 3 ꯑꯁꯤꯒꯤ ꯂꯤꯒꯁꯤꯡꯁꯤꯗ ꯄꯕ꯭ꯂꯤꯛꯇꯒꯤ ꯄꯩꯁꯥ ꯑꯃ ꯐꯥꯎ ꯈꯥꯏꯗꯅ ꯃꯈꯣꯏꯅ ꯑꯗꯨꯝ ꯄꯨꯊꯣꯛꯑꯒ ꯃꯈꯣꯏꯒꯤ ꯑꯋꯥꯕ ꯀꯌꯥ ꯅꯪꯉꯒ ꯑꯗꯨꯝ ꯍꯧꯔꯛꯈꯤ꯫ ꯑꯗꯨꯕꯨ ꯑꯩꯈꯣꯏꯅ ꯁꯨꯄꯔ ꯌꯧꯔꯛꯄ ꯃꯇꯝꯗꯗꯤ ꯐꯥꯏꯅꯥꯟꯁꯤꯌꯦꯜ ꯄ꯭ꯔꯣꯕ꯭ꯂꯦꯝ, ꯐꯤꯖꯤꯀꯦꯜꯒꯤ ꯄ꯭ꯔꯣꯕ꯭ꯂꯦꯝ ꯃꯌꯥꯝ ꯑꯃ ꯂꯥꯛꯄꯗꯒꯤ ꯑꯩꯈꯣꯏꯅ ꯄꯕ꯭ꯂꯤꯛꯇꯒꯤ ꯗꯣꯅꯦꯁꯟ ꯈꯔ ꯈꯥꯏꯖꯩ, 50%ꯃꯨꯛ ꯍꯥꯏꯕ ꯇꯥꯔꯦ꯫ ꯂꯤꯒ ꯑꯃꯒꯤ ꯁꯨꯄꯔꯁꯤꯗ 4.3 Lꯃꯨꯛ ꯆꯪꯉꯤ꯫ ꯑꯗꯨ ꯁꯤꯒꯤ ꯃꯅꯨꯡꯗ 50%ꯃꯨꯛ ꯑꯩꯈꯣꯏ ꯄꯕ꯭ꯂꯤꯛꯇꯒꯤ ꯈꯥꯏꯖꯩ꯫ ꯁꯨꯄꯔ ꯗꯤꯕꯤꯖꯟꯗ ꯄꯤꯔꯛꯄ ꯃꯤꯁꯤꯡꯗꯨ ꯃꯤꯡ ꯄꯟꯕ ꯄꯟꯗꯕ ꯅꯥꯏꯗꯅ ꯑꯩꯅ ꯁꯝꯂꯞꯅ ꯃꯈꯣꯏꯁꯤꯡꯗꯨ ꯍꯥꯏꯅꯤꯡꯉꯥꯏ ꯂꯩꯇꯅ ꯊꯥꯒꯠꯆꯔꯤ꯫ ꯃꯗꯨ ꯑꯩꯈꯣꯏ ꯁꯨꯄꯔ ꯆꯦꯝꯄꯤꯌꯟ ꯑꯣꯏꯔꯕ ꯃꯇꯨꯡꯗ ꯑꯩꯈꯣꯏꯒꯤ ꯍꯧꯖꯤꯛ ꯑꯝꯐꯥ ꯀ꯭ꯋꯥꯂꯤꯐꯥꯏꯠ ꯑꯣꯏꯔꯦ꯫ ꯑꯝꯐꯥ ꯀꯥꯎꯕꯒꯤ ꯑꯩꯈꯣꯏ ꯑꯦꯔꯦꯟꯖ ꯇꯧꯖꯔꯤ꯫ ꯑꯗꯨꯒꯤ ꯃꯔꯛꯁꯤꯗ ꯃꯅꯣꯔꯟꯖꯟ ꯀꯥꯎꯔꯨꯔꯦ꯫ ꯃꯁꯤꯁꯨ ꯐꯥꯏꯅꯥꯟꯁꯤꯌꯦꯜ ꯄ꯭ꯔꯣꯕ꯭ꯂꯦꯝ ꯈꯔ ꯀ꯭ꯔꯤꯌꯦꯠ ꯇꯧꯕꯗꯒꯤ ꯃꯇꯦꯡ ꯄꯥꯡꯕꯤꯔꯛꯄ ꯃꯌꯥꯝ ꯑꯃ ꯌꯥꯎꯏ꯫ ꯍꯧꯖꯤꯛꯁꯤ ꯑꯩꯈꯣꯏꯅ ꯁ꯭ꯇꯦꯠꯀꯤ ꯊꯥꯛꯇ ꯂꯥꯛꯑꯕ ꯃꯇꯝꯁꯤꯗ ꯑꯩꯈꯣꯏꯒꯤ ꯀ꯭ꯂꯕꯁꯤꯒꯤ ꯃꯦꯅꯦꯖꯃꯦꯟ ꯑꯃꯁꯨꯡ ꯐꯥꯏꯅꯥꯟꯁꯤꯌꯦꯜ, ꯐꯤꯖꯤꯀꯦꯜ ꯍꯥꯏꯔꯤꯕ ꯄꯨꯝꯅꯃꯛꯁꯤ ꯍꯦꯟꯅ ꯆꯥꯎꯈꯠꯄ ꯑꯃ ꯗꯔꯀꯥꯔ ꯂꯥꯛꯄꯅꯤꯅ ꯑꯩꯈꯣꯏꯅ ꯄꯕ꯭ꯂꯤꯛꯁꯤꯡꯗ, ꯑꯩꯈꯣꯏꯒꯤ ꯕꯤꯖꯤꯅꯦꯁꯃꯦꯟꯁꯤꯡ, ꯑꯩꯈꯣꯏꯒꯤ ꯂꯣꯀꯦꯜ MLA, honourable ꯃꯈꯣꯏꯗ ꯍꯥꯏꯖꯔꯨꯕ ꯃꯇꯝꯗ ꯍꯧꯖꯤꯛꯀꯤ ꯁꯨꯄꯔꯒꯤ ꯃꯇꯨꯡꯗ ꯑꯩꯈꯣꯏꯅ ꯂꯥꯛꯏꯕ ꯐꯤꯜ ꯁꯦꯝꯕꯒꯤ, ꯒ꯭ꯔꯥꯎꯟꯒꯤ ꯄ꯭ꯔꯣꯕ꯭ꯂꯦꯝ ꯃꯌꯥꯝ, ꯑꯗꯒꯤ ꯑꯝꯐꯥ ꯀꯥꯎꯕꯒꯤ ꯄ꯭ꯂꯦꯌꯔ ꯂꯩꯕꯒꯤ ꯄ꯭ꯔꯣꯕ꯭ꯂꯦꯝ ꯃꯌꯥꯝꯁꯤꯒꯤ ꯃꯇꯥꯡꯗ ꯑꯩꯈꯣꯏꯒꯤ ꯐꯥꯏꯅꯥꯟꯁꯤꯌꯦꯜ ꯄ꯭ꯔꯣꯕ꯭ꯂꯦꯝꯒꯤꯗꯃꯛꯇ ꯍꯥꯏꯖꯔꯨꯕ ꯃꯇꯝꯗ ꯑꯩꯈꯣꯏꯒꯤ ꯂꯣꯀꯦꯜꯁꯤꯒꯤ, ꯑꯩꯈꯣꯏꯒꯤ ꯂꯤꯂꯣꯡ ꯀꯟꯁꯇꯤꯇ꯭ꯋꯦꯟꯁꯤꯁꯤꯒꯤ ꯑꯣꯅꯔꯦꯕꯜ MLA ꯃꯤꯡ ꯑꯣꯏꯅ ꯄꯟꯖꯔꯕꯗ ꯑꯩꯈꯣꯏꯒꯤ ꯑꯜꯍꯥꯖ ꯑꯕꯗꯨꯜ ꯅꯥꯁꯤꯔꯅ ꯌꯥꯝꯅ ꯆꯥꯎꯕ ꯃꯇꯦꯡ ꯄꯥꯡꯕꯤꯔꯛꯏ꯫ ꯃꯊꯪꯗ ꯑꯩꯈꯣꯏꯒꯤ ꯂꯤꯂꯣꯡ ꯍꯥꯎꯕꯤ ꯀꯣꯂꯦꯖꯀꯤ ꯑꯣꯖꯥ ꯄ꯭ꯔꯤꯟꯁꯤꯄꯥꯜ ꯃꯤꯡ ꯑꯣꯏꯅ ꯄꯟꯖꯔꯕꯗ ꯑꯣꯖꯥ ꯑꯕꯗꯨꯜ ꯁꯠꯇꯥꯔ, ꯃꯍꯥꯛꯅꯁꯨ ꯀꯣꯂꯦꯖꯀꯤ ꯇꯔꯞꯇꯒꯤ ꯑꯃꯁꯨꯡ ꯒ꯭ꯔꯥꯎꯟꯒꯤ ꯈꯨꯗꯤꯡꯃꯛꯀꯤ, ꯑꯗꯒꯤ ꯐꯔꯅꯤꯆꯔꯒꯤ ꯍꯤꯔꯝ ꯈꯨꯗꯤꯡꯃꯛꯇ ꯁꯦꯜꯒꯤꯁꯨ ꯌꯥꯝ ꯆꯥꯎꯅ ꯃꯇꯦꯡ ꯄꯥꯡꯕꯤꯔꯛꯏ꯫ ꯂꯣꯏꯅꯅ ꯑꯩꯈꯣꯏꯒꯤ ꯕꯤꯖꯤꯅꯦꯁꯃꯦꯟ ꯑꯩꯈꯣꯏꯒꯤ ꯑꯜꯍꯥꯖ ꯑꯕꯗꯨꯜ ꯋꯥꯍꯤꯗ, ꯃꯍꯥꯛꯅꯁꯨ ꯌꯥꯝꯅ ꯆꯥꯎꯕ ꯒ꯭ꯔꯥꯎꯟ ꯊꯣꯟꯕꯒꯤ ꯃꯇꯥꯡꯁꯤꯗ, ꯑꯗꯒꯤ ꯒꯥꯔꯤꯒꯤ ꯄꯩꯁꯥꯒꯤ ꯌꯥꯝꯅ ꯆꯥꯎꯕ, ꯍꯥꯏꯗꯤ ꯑꯦꯃꯥꯎꯟ ꯄꯟꯕ ꯄꯟꯗꯕ ꯅꯥꯏꯗꯅ ꯌꯥꯝꯅ ꯆꯥꯎꯕ ꯃꯇꯦꯡ ꯑꯃ ꯄꯥꯡꯕꯤꯔꯛꯏ꯫ ꯁꯤꯗ ꯅꯠꯇꯅ ꯑꯩꯈꯣꯏꯒꯤ ꯂꯣꯀꯦꯜꯁꯤꯒꯤ ꯃꯔꯨꯑꯣꯏꯕ ꯃꯤꯁꯤꯡ ꯑꯉꯝ ꯑꯉꯝꯕ ꯃꯇꯦꯡ ꯃꯌꯥꯝ ꯑꯃ ꯄꯥꯡꯕꯤꯔꯛꯇꯨꯅ ꯉꯁꯤꯗꯤ ꯑꯩꯈꯣꯏꯒꯤ ꯒ꯭ꯔꯥꯎꯟꯒꯤ ꯐꯤꯕꯝ ꯌꯥꯝꯅ ꯐꯒꯠꯂꯦ꯫ ꯒ꯭ꯔꯥꯎꯟꯁꯤ ꯑꯩꯈꯣꯏꯅ ꯑꯐꯕ ꯃꯇꯝꯒ ꯆꯥꯟꯅꯕ ꯒ꯭ꯔꯥꯎꯟ ꯑꯃ ꯁꯦꯝꯒꯠꯄ ꯍꯥꯏꯕꯗꯨ ꯉꯝꯃꯦ꯫ ꯍꯧꯖꯤꯛ ꯑꯩꯈꯣꯏꯅ ꯄꯥꯡꯕꯤꯔꯛꯏꯕ ꯃꯤ ꯄꯨꯝꯅꯃꯛꯁꯤ ꯑꯩꯈꯣꯏ ꯄꯊꯥꯞ FCꯒꯤ ꯇꯔꯞꯇꯒꯤ, ꯑꯩꯈꯣꯏꯒꯤ ꯁꯤꯟꯖꯔꯤꯕ ꯂꯥꯡꯖꯔꯤꯕ ꯃꯌꯥꯝ ꯄꯨꯝꯅꯃꯛꯁꯤꯒꯤ ꯇꯔꯞꯇꯒꯤ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯑꯃꯁꯨꯡ ꯃꯇꯨꯡꯁꯨ ꯑꯩꯈꯣꯏꯒꯤ ꯄꯥꯡꯕꯤꯔꯛꯈꯤꯗꯕ ꯑꯣꯔ ꯄꯥꯡꯕꯤꯔꯛꯏꯕ ꯂꯤꯂꯣꯡꯗ ꯂꯩꯔꯤꯕ ꯑꯣꯔ ꯃꯅꯤꯄꯨꯔꯗ ꯂꯩꯔꯤꯕ ꯃꯤꯄꯨꯝ ꯈꯨꯗꯤꯡꯃꯛꯅ ꯑꯁꯤꯒꯨꯝꯕ ꯑꯋꯥꯠ ꯑꯄꯥꯁꯤ ꯄꯥꯡꯕꯤꯗꯨꯅ ꯑꯩꯈꯣꯏ ꯄꯊꯥꯞ FCꯁꯤ ꯑꯆꯧꯕ, ꯑꯐꯕ ꯄ꯭ꯂꯦꯌꯔꯁꯤꯡ ꯄꯨꯊꯣꯛꯄꯗ ꯁꯃꯥꯖꯒꯤ ꯑꯩꯈꯣꯏꯒꯤ ꯁꯦꯝꯒꯠ ꯁꯥꯒꯠꯄꯗ ꯑꯆꯧꯕ ꯃꯇꯦꯡ ꯄꯥꯡꯕꯤꯌꯨ꯫ ꯑꯩꯈꯣꯏꯒꯤ ꯄꯊꯥꯞ FCꯒꯤ ꯃꯣꯇꯣꯗꯤ "Sport for a Healthy Society" ꯍꯥꯏꯕꯅꯤ꯫ ꯃꯁꯤꯗ ꯃꯤꯌꯥꯝꯅ ꯃꯇꯦꯡ ꯄꯥꯡꯕꯤꯌꯨ ꯍꯥꯏꯅ ꯑꯩꯅ ꯑꯃꯨꯛꯀ ꯍꯟꯅ ꯃꯤꯌꯥꯝꯒꯤ ꯃꯐꯝꯗ ꯁꯂꯥꯝꯒ ꯂꯣꯏꯅꯅ ꯍꯥꯏꯖꯔꯤ꯫ ꯉꯁꯤ ꯐꯥꯎꯒꯤ ꯊꯥꯛꯇ ꯄꯊꯥꯞ FCꯅ ꯂꯥꯛꯂꯤꯕꯁꯤ ꯄꯕ꯭ꯂꯤꯛꯀꯤ ꯁꯄꯣꯔꯠ ꯌꯥꯎꯗꯅ ꯂꯥꯛꯄ ꯉꯝꯃꯣꯏ ꯍꯥꯏꯕꯅꯤ꯫ ꯃꯔꯨꯑꯣꯏꯅ ꯑꯩꯈꯣꯏꯒꯤ ꯂꯤꯂꯣꯡꯒꯤ MLA, honourable MLA Alhaj Abdul ꯅꯁꯤꯔꯒꯤ ꯑꯆꯧꯕ ꯊꯧꯗꯥꯡ ꯑꯃ ꯂꯧꯔꯝꯃꯦ ꯍꯥꯏꯕꯁꯤꯃꯛ ꯇꯥꯕꯗ ꯌꯥꯝ ꯅꯨꯡꯉꯥꯏ꯫ ꯂꯣꯏꯅꯅ ꯏꯌꯥꯝꯕꯗꯩ ꯃꯈꯥ ꯇꯥꯅ ꯈꯪꯖꯅꯤꯡꯉꯤꯁꯦ, ꯍꯧꯖꯤꯛ ꯂꯩꯔꯤꯕ ꯒ꯭ꯔꯥꯎꯟꯁꯦ, ꯁꯤꯒꯤ ꯗꯤꯕꯂꯞꯃꯦꯟꯁꯤꯗ ꯃꯈꯥ ꯇꯥꯅ ꯀꯔꯤ ꯀꯔꯤ ꯑꯋꯥꯠꯄ ꯂꯩꯔꯤ ꯑꯃꯁꯨꯡ ꯐꯥꯏꯅꯥꯟꯁꯤꯌꯦꯜ ꯑꯦꯁꯤꯁꯇꯦꯟꯁꯀꯤ ꯑꯋꯥꯠꯄꯁꯨ ꯂꯩꯕ꯭ꯔꯥ? ꯑꯗꯨꯁꯨ ꯑꯝꯇꯪ ꯍꯥꯏꯕꯤꯌꯨꯅꯦ꯫ ꯑꯩꯈꯣꯏꯒꯤ ꯄꯊꯥꯞ FCꯁꯤ ꯐꯥꯏꯅꯥꯟꯁꯤꯌꯦꯜꯒꯤ ꯃꯇꯥꯡꯗꯗꯤ ꯑꯋꯥꯠꯄꯒꯤ ꯑꯋꯥꯠꯄ ꯉꯥꯛꯇꯅꯤ꯫ ꯀ꯭ꯂꯕ ꯑꯃ, ꯐꯨꯠꯕꯣꯜ ꯀ꯭ꯂꯕ ꯑꯃ ꯃꯇꯤꯡ ꯂꯩꯕ ꯄꯨꯊꯣꯛꯀꯦ ꯍꯥꯏꯔꯒꯗꯤ ꯑꯩꯈꯣꯏ ꯁꯦꯡꯅ ꯍꯥꯏꯔꯀꯥꯟꯗ ꯄꯩꯁꯥ ꯅꯨꯡꯁꯥꯒꯤ ꯄ꯭ꯔꯣꯕ꯭ꯂꯦꯝꯁꯤ ꯌꯥꯝꯅ ꯆꯥꯎꯅ ꯂꯩꯖꯩ ꯍꯥꯏꯖꯔꯤꯕ꯫ ꯍꯣꯏ, ꯍꯣꯏ꯫ ꯑꯗꯨ ꯍꯧꯖꯤꯛ ꯍꯧꯖꯤꯛꯇ ꯑꯩꯈꯣꯏꯅ ꯌꯥꯝꯅ ꯗꯔꯀꯥꯔ ꯑꯣꯏꯕ ꯍꯧꯖꯤꯛ ꯍꯧꯖꯤꯛꯀꯤ ꯍꯥꯏꯔꯒꯗꯤ ꯑꯩꯈꯣꯏꯅ ꯒ꯭ꯔꯥꯎꯟꯁꯤꯒꯤ ꯑꯀꯣꯏꯕꯗ ꯑꯩꯈꯣꯏ ꯗ꯭ꯔꯦꯟ ꯑꯃ ꯇꯧꯕꯗꯤ ꯍꯧꯔꯦ, ꯗ꯭ꯔꯦꯟꯁꯤ ꯆꯟꯗ꯭ꯔꯒꯗꯤ ꯌꯥꯗꯕ꯫ ꯑꯗꯨꯒꯤ ꯒ꯭ꯔꯥꯎꯟꯁꯤꯒꯤ ꯑꯃꯨꯛꯀ ꯇ꯭ꯔꯦꯛ ꯑꯃꯁꯨ ꯂꯩꯖꯕ ꯃꯁꯥꯒꯤ ꯍꯥꯟꯅ꯫ ꯑꯗꯨꯅ ꯑꯊꯨꯕ ꯃꯇꯝꯗ ꯑꯩꯈꯣꯏꯒꯤ ꯒ꯭ꯔꯥꯎꯟꯁꯤꯒꯤ ꯅꯥꯂꯥꯁꯦ, ꯃꯁꯤ ꯑꯃ ꯌꯥꯝ ꯊꯨꯅ ꯆꯟꯕ ꯗꯔꯀꯥꯔ ꯑꯣꯏ꯫ ꯑꯃꯅ ꯐꯦꯟꯁꯤꯡꯒꯤ ꯑꯃ ꯗꯔꯀꯥꯔ ꯂꯥꯛꯀꯅꯤ꯫ ꯑꯗꯒꯤ ꯍꯥꯏꯕꯗꯤ ꯑꯉꯥꯡꯁꯤꯡꯒ ꯁꯟ ꯏꯔꯣꯏ ꯑꯗꯨ ꯆꯪꯕ ꯈꯣꯠꯄꯁꯤ ꯌꯥꯝꯅ ꯒ꯭ꯔꯥꯎꯟꯗ ꯑꯃꯣꯠꯄ ꯑꯣꯏ꯫ ꯑꯃꯅ ꯑꯩꯈꯣꯏꯒꯤ ꯐ꯭ꯂꯗ ꯂꯥꯏꯠ, ꯐ꯭ꯂꯗ ꯂꯥꯏꯠꯀꯤꯁꯤꯃ ꯌꯥꯝꯅ ꯑꯊꯨꯕ ꯃꯥꯔꯖꯤꯟꯗ ꯑꯩꯈꯣꯏ ꯌꯥꯝꯅ ꯗꯔꯀꯥꯔ ꯑꯣꯏꯖꯔꯤ꯫ ꯍꯥꯏꯔꯤꯕ ꯄꯣꯏꯟ ꯈꯔꯁꯤ ꯈꯛꯇꯪ ꯀꯅꯥꯒꯨꯝꯕ ꯄꯨꯛꯆꯦꯜ ꯆꯥꯎꯕ ꯃꯤꯁꯤꯡꯅ ꯑꯩꯈꯣꯏꯒꯤ ꯗꯣꯅꯦꯠ ꯇꯧꯕꯤꯔꯒꯗꯤ ꯍꯥꯏꯅꯤꯡꯉꯥꯏ ꯂꯩꯇꯅ ꯍꯔꯥꯎꯖꯒꯅꯤ ꯑꯃꯁꯨꯡ ꯇꯧꯕꯤꯔꯛꯀꯅꯤ ꯍꯥꯏꯅꯁꯨ ꯑꯩꯈꯣꯏ ꯈꯟꯖꯩ꯫ ꯀꯅꯥꯒꯨꯝꯕ ꯄꯨꯛꯆꯦꯜ ꯆꯥꯎꯕꯁꯤꯡꯗ ꯑꯩꯈꯣꯏ ꯍꯟꯅ ꯍꯟꯅ ꯍꯥꯏꯖꯔꯤ, ꯇꯧꯕꯤꯔꯛꯅꯅꯕꯒꯤꯗꯃꯛꯇ ꯀ꯭ꯂꯕꯁꯤꯒꯤ ꯃꯥꯏꯀꯩꯗꯒꯤ ꯍꯥꯏꯖꯔꯤ꯫ ꯑꯣꯀꯦ, ꯏꯌꯥꯝꯕꯅ ꯍꯥꯏꯖꯔꯤꯁꯤ ꯍꯧꯖꯤꯛ ꯄꯊꯥꯞ FCꯒꯤ ꯑꯋꯥꯠꯄ ꯃꯌꯥꯝ ꯑꯃ ꯂꯩꯔꯤ, ꯃꯈꯥ ꯇꯥꯕ ꯗꯤꯕꯂꯞꯃꯦꯟꯒꯤꯗꯃꯛꯇ ꯀꯅꯥꯒꯨꯝꯕ ꯄꯨꯛꯆꯦꯜ ꯆꯥꯎꯕꯅ ꯄꯊꯥꯞ FCꯕꯨ ꯅꯨꯡꯁꯤꯕꯤꯔꯒ, ꯂꯣꯏꯅꯅ ꯄꯊꯥꯞ FCꯗ ꯁꯥꯟꯅꯔꯤꯕ ꯁꯥꯟꯅꯔꯣꯏꯁꯤꯡ ꯑꯁꯤꯒꯤꯗꯃꯛꯇ ꯈꯟꯕꯤꯔꯀꯥꯟꯗ ꯃꯈꯥ ꯇꯥꯕ ꯑꯋꯥꯠꯄꯁꯤꯡꯁꯤꯁꯨ ꯃꯇꯦꯡ ꯄꯥꯡꯕꯤꯔꯛꯄꯗ ꯍꯥꯏꯅꯤꯡꯉꯥꯏ ꯂꯩꯇꯅ ꯊꯥꯒꯠꯀꯅꯤ ꯍꯥꯏꯕ ꯋꯥꯐꯝꯅꯤ꯫